ꯂꯨꯈ꯭ꯔꯥ ꯃꯆꯥ ꯄꯨꯌꯥꯅꯨ ꯂꯥꯏꯕꯛ ꯊꯤꯕꯤ ꯄꯨꯌꯥꯅꯨ ꯁꯛꯇ ꯆꯨꯗ ꯂꯝ ꯌꯧꯅ ꯍꯦꯜꯂꯨꯕꯅ ꯃꯃꯥ ꯏꯕꯦꯝꯃ ꯂꯩꯈꯝꯇꯣꯟꯒꯤ ꯃꯅꯥꯛꯇ ꯀꯨꯏꯅ ꯂꯩꯒꯦ ꯐꯪꯗꯦꯗꯣ ꯍꯟꯗꯛꯅ ꯑꯃꯨꯛ ꯀꯔꯝ ꯊꯣꯛꯂꯒꯕ ꯈꯨꯃꯟ ꯇꯦꯟꯁꯨꯕꯒꯤ ꯃꯆꯥ ꯏꯕꯨꯡꯉꯣ ꯄꯤꯕꯥꯔꯦꯜꯅ ꯄꯨꯌꯥꯅꯨ ꯃꯥꯕꯨ ꯑꯄꯥꯝ ꯅꯨꯡꯁꯤ ꯐꯥꯎꯈ꯭ꯔꯕ ꯃꯥꯜꯂꯤ ꯃꯍꯥꯛꯀꯤ ꯇꯥꯂꯣꯏ ꯑꯣꯏꯅꯅꯕꯒꯤꯗꯃꯛ ꯅꯤꯡꯉꯣꯜ ꯃꯥꯒꯤ ꯑꯄꯥꯝ ꯄꯥꯝꯗ ꯍꯪꯂꯨꯗ ꯅꯨꯃꯤꯠ ꯑꯗꯨꯗ ꯑꯗꯨꯃꯛ ꯁꯅꯥ ꯀꯣꯅꯨꯡ ꯇꯝꯅ ꯄꯨꯗꯨꯅ ꯂꯥꯛꯈꯤꯕꯅꯤ ꯑꯁꯣꯟꯕ ꯃꯤ ꯑꯃ ꯑꯣꯏꯔꯨꯕꯅ ꯀꯔꯤꯁꯨ ꯍꯥꯏꯖꯕ ꯉꯝꯗ ꯂꯥꯏꯕꯛ ꯊꯤꯕꯤ ꯄꯨꯌꯥꯅꯨ ꯃꯍꯥꯛꯁꯨ ꯈꯨꯃꯟ ꯄꯤꯕꯥꯒꯤ ꯇꯨꯡ ꯏꯟꯗꯨꯅ ꯂꯥꯛꯈꯤꯕꯅꯤ ꯃꯤꯑꯣꯏꯕ ꯈꯨꯗꯤꯡꯃꯛ ꯊꯃꯣꯏ ꯄꯥꯜꯂꯤ ꯀꯨꯏꯅ ꯁꯥꯡꯅ ꯁꯨꯝ ꯂꯩꯃꯤꯟꯅꯔꯛꯂꯕꯗꯤ ꯑꯄꯥꯝ ꯅꯨꯡꯁꯤꯒꯤ ꯏꯍꯨꯜ ꯄꯣꯛꯂꯛꯄ ꯍꯥꯏꯕꯁꯤ ꯇꯥꯏꯕꯪꯒꯤ ꯃꯆꯠꯅꯤ ꯁꯛꯈꯪꯅꯗꯕ ꯂꯝꯂꯥꯟꯕ ꯑꯃ ꯑꯣꯏꯅ ꯊꯦꯡꯅꯈ꯭ꯔꯕꯁꯨ ꯈꯨꯃꯟ ꯄꯤꯕꯥ ꯃꯍꯥꯛꯀꯤ ꯂꯦꯝꯖꯕ ꯏꯪ ꯇꯞꯆꯕ ꯃꯇꯧ ꯑꯁꯤꯅ ꯄꯨꯌꯥꯅꯨ ꯃꯍꯥꯛꯀꯤ ꯊꯃꯣꯏꯕꯨ ꯄꯤꯕꯥꯔꯦꯜ ꯃꯥꯅ ꯁꯨꯝꯈ꯭ꯔꯕꯣꯏꯔꯦꯗꯣ ꯅꯣꯡꯃ ꯅꯣꯡꯃꯒꯤ ꯅꯨꯡꯁꯤ ꯃꯔꯤ ꯆꯦꯠꯄ ꯍꯦꯜꯂꯛꯂꯤ ꯅꯛꯅ ꯂꯣꯏꯅꯕ ꯍꯦꯜꯂꯛꯂꯤ ꯑꯃꯅ ꯑꯃꯗ ꯑꯀꯣꯏꯕ ꯂꯩꯅꯔꯛꯇꯦ ꯃꯄꯨꯡ ꯐꯥꯅ ꯅꯨꯡꯁꯤ ꯃꯔꯤ ꯊꯝꯕ ꯍꯥꯏꯕꯗꯨ ꯑꯣꯏꯔꯔꯦ ꯑꯗꯨꯕꯨ ꯂꯥꯏꯕꯛ ꯊꯤꯕꯗꯤ ꯆꯍꯤ 3 ꯍꯧꯈ꯭ꯔꯕꯁꯨ ꯄꯨꯌꯥꯅꯨ ꯃꯥꯒꯤ ꯃꯃꯤꯠꯇ ꯃꯆꯥ ꯎꯕꯗꯤ ꯉꯝꯈꯤꯗꯦ ꯃꯁꯤꯅꯤ ꯄꯨꯌꯥꯅꯨ ꯑꯃꯗꯤ ꯄꯤꯕꯥꯔꯦꯜꯒꯤ ꯑꯋꯥꯕ ꯅꯥꯏꯇꯣꯝ ꯑꯣꯏꯅ ꯄꯣꯛꯆꯕ ꯄꯤꯕꯥꯔꯦꯜꯒꯤꯗꯃꯛ ꯅꯨꯡꯉꯥꯏꯇꯕ ꯐꯥꯎꯗꯨꯅ ꯃꯃꯥ ꯂꯩꯃ ꯑꯃꯗꯤ ꯃꯅꯥꯏ ꯑꯆꯥꯟꯕꯤ ꯃꯥꯙꯕꯤꯒ ꯋꯥꯔꯤ ꯁꯥꯅꯩ ꯐꯠꯇ ꯂꯧꯁꯤꯡ ꯏꯟꯁꯤꯟꯗꯨꯅ ꯃꯥꯙꯕꯤꯅ ꯍꯥꯏꯔꯛꯂꯤ ꯏꯃꯥ ꯂꯩꯃ ꯑꯩꯅ ꯍꯥꯏꯔꯤꯁꯤ ꯃꯨꯟꯅ ꯑꯃꯨꯛꯇ ꯈꯟꯕꯤꯌꯨ ꯆꯍꯤ ꯀꯌꯥꯗꯤ ꯁꯨꯔꯦ ꯑꯩꯈꯣꯏꯅ ꯌꯦꯡꯗꯨꯅ ꯂꯥꯛꯂꯤꯕꯁꯦ ꯀꯔꯤ ꯇꯧꯁꯤ ꯍꯥꯏꯗꯅ ꯑꯩꯁꯨ ꯈꯜꯂꯤꯕꯅꯤ ꯃꯥꯙꯕꯤ ꯃꯇꯝ ꯍꯦꯟꯈꯤꯅꯤ ꯍꯧꯖꯤꯛ ꯈꯟꯕꯒꯤ ꯃꯇꯝ ꯅꯠꯇ꯭ꯔꯕꯅꯤ ꯀꯔꯤ ꯇꯧꯁꯤꯒꯦ ꯃꯥꯙꯕꯤ ꯅꯪꯁꯨ ꯍꯥꯏꯌꯨꯗꯅ ꯈꯨꯃꯟ ꯄꯤꯕꯥꯒꯤꯕꯨ ꯀꯔꯤ ꯋꯥꯠꯀꯅꯤ ꯍꯥꯏꯕꯒꯤ ꯆꯅꯨ ꯅꯤꯡꯉꯣꯜ ꯑꯃ ꯊꯤꯁꯤꯉꯥꯏꯗꯅ ꯑꯗꯨꯕꯨ ꯃꯥꯙꯕꯤ ꯏꯆꯥ ꯏꯕꯨꯡꯉꯣꯒꯤ ꯃꯄꯥꯎ ꯑꯃꯗꯤ ꯇꯥꯅꯤꯡꯉꯤ ꯀꯔꯤꯅꯣ ꯏꯃꯥ ꯂꯩꯃꯒꯤ ꯃꯆꯥꯅ ꯃꯃꯥꯅ ꯍꯥꯏꯕꯗ ꯏꯟꯗꯕ ꯃꯆꯥꯕꯨ ꯂꯩꯕ꯭ꯔꯅꯦ ꯑꯩꯒꯤ ꯏꯃꯧ ꯏꯕꯦꯝꯃ ꯄꯨꯌꯥꯅꯨ ꯏꯆꯥ ꯄꯤꯕꯥꯅ ꯈꯣꯏꯗꯥꯅ ꯄꯣꯏꯔꯛꯈꯤꯕꯅꯤ ꯑꯩꯍꯥꯛꯅ ꯌꯥꯝꯅꯁꯨ ꯅꯨꯡꯁꯤꯖꯩ ꯈꯨꯃꯟ ꯃꯨꯠꯄꯗꯤ ꯌꯥꯕ ꯅꯠꯇꯦꯗꯣ ꯀꯔꯤꯒꯤꯗꯤ ꯎꯄꯥꯏ ꯂꯩ ꯄꯨꯌꯥꯅꯨꯒꯤ ꯂꯥꯏꯕꯛꯅꯅꯤ ꯃꯥꯕꯨ ꯅꯨꯡꯁꯤꯗꯦ ꯍꯥꯏꯕꯒꯤ ꯋꯥ ꯅꯠꯇꯦ ꯅꯤꯡꯊꯧꯀꯣꯜ ꯑꯁꯤꯒꯤꯗꯃꯛ ꯈꯟꯗꯨꯅ ꯍꯥꯏꯕꯅꯤ ꯈꯟꯅꯁꯤ ꯃꯥꯙꯕꯤ ꯃꯗꯨꯁꯨ ꯑꯔꯨꯕ ꯑꯃꯅꯤ ꯑꯩ ꯃꯄꯥ ꯏꯕꯨꯡꯉꯣꯒꯤ ꯋꯥ ꯑꯃꯇꯪ ꯍꯪꯈꯤꯒꯦ ꯐꯅꯤ ꯏꯃꯥ ꯂꯩꯃ ꯏꯅꯤꯡꯊꯧꯒ ꯃꯨꯟꯅ ꯇꯥꯟꯅꯕꯤꯌꯨ ꯊꯕꯛ ꯊꯨꯖꯤꯟꯅꯕ ꯇꯧꯕꯤꯌꯨ ꯐꯔꯦ ꯃꯥꯙꯕꯤ ꯑꯩ ꯉꯥꯏꯍꯥꯛꯇꯪ ꯄꯣꯊꯥꯒꯦ ꯐꯒꯅꯤ ꯏꯃꯥ ꯂꯩꯃ ꯈꯨꯃꯟ ꯂꯩꯃ ꯀꯥꯗꯒꯤ ꯃꯥꯙꯕꯤ ꯇꯞꯅ ꯊꯣꯔꯛꯂꯤ ꯈꯣꯡꯀꯥꯞ ꯈꯔ ꯊꯥꯡꯕꯒ ꯄꯨꯌꯥꯅꯨꯒ ꯑꯃꯨꯛ ꯃꯥꯌꯣꯛꯅꯔꯦ ꯊꯧꯒꯜꯂꯣꯟ ꯈꯪꯕꯤ ꯄꯨꯌꯥꯅꯨꯅꯤ ꯃꯍꯥꯛꯅ ꯍꯥꯟꯅ ꯀꯧꯖꯩ ꯏꯟꯗꯣꯟ ꯕꯦꯝꯃ ꯏꯃꯥ ꯂꯩꯃꯒꯤ ꯃꯅꯥꯛꯇ ꯆꯪꯕꯤꯔꯨꯕ꯭ꯔꯣ ꯍꯣꯏ ꯆꯪꯂꯨꯕꯅꯤ ꯏꯃꯥ ꯂꯩꯃ ꯄꯣꯊꯥꯍꯧꯔꯦ ꯉꯥꯏꯈꯣ ꯄꯨꯌꯥꯅꯨ ꯀꯔꯤ ꯆꯍꯤ ꯀꯌꯥꯗꯤ ꯐꯥꯔꯦ ꯅꯪꯅ ꯈꯨꯃꯟ ꯄꯤꯕꯥꯒꯤ ꯇꯥꯂꯣꯏ ꯑꯣꯏꯅ ꯂꯩꯔꯛꯂꯤꯁꯦ 3 ꯁꯨꯈ꯭ꯔꯦ ꯑꯗꯨꯒ ꯀꯔꯤꯒꯤ ꯍꯧꯖꯤꯛ ꯐꯥꯎꯕ ꯃꯁꯤꯡ ꯍꯦꯡꯇꯅ ꯂꯩꯔꯤꯕ ꯏꯟꯗꯣꯟ ꯕꯦꯝꯃ ꯃꯁꯤꯕꯨ ꯌꯦꯡꯉꯨ ꯄꯨꯌꯥꯅꯨ ꯈꯨꯃꯟ ꯇꯦꯟꯁꯨꯕꯒꯤ ꯃꯄꯥꯔꯤ ꯑꯃꯈꯛꯇꯅꯤ ꯅꯪꯁꯨ ꯋꯥꯈꯜ ꯈꯔꯗꯤ ꯈꯟꯕ ꯐꯩꯗꯅ ꯏꯟꯗꯣꯟ ꯕꯦꯝꯃ ꯑꯩꯕꯨ ꯀꯔꯤ ꯇꯧꯖꯧ ꯍꯥꯏꯕꯅꯣ ꯅꯪꯅ ꯉꯝꯒꯗꯕ ꯑꯃꯈꯛꯇꯤ ꯂꯩ ꯍꯥꯏꯕꯤꯌꯨ ꯑꯉꯝꯕ ꯑꯣꯏꯔꯕꯗꯤ ꯁꯣꯏꯗꯅ ꯇꯧꯖꯒꯦ ꯈꯨꯃꯟ ꯄꯤꯕꯥꯁꯦ ꯅꯪꯅ ꯍꯥꯏꯔꯕꯗꯤ ꯁꯣꯏꯗꯅ ꯌꯥꯔꯛꯀꯅꯤ ꯑꯅꯧꯕ ꯇꯥꯂꯣꯏ ꯑꯃ ꯌꯦꯡꯍꯟꯁꯤ ꯏꯟꯗꯣꯟ ꯕꯦꯝꯃ ꯐꯣꯡꯅ ꯍꯦꯛꯇ ꯍꯥꯏꯔꯤꯕꯁꯤꯕꯨ ꯋꯥꯔꯧꯒꯅꯨ ꯄꯨꯌꯥꯅꯨ ꯃꯇꯝ ꯂꯩꯇ꯭ꯔꯦ ꯈꯟꯗꯨꯅ ꯑꯩ ꯀꯣꯏꯗꯅ ꯍꯦꯛꯇ ꯍꯥꯏꯔꯤꯕꯅꯤ ꯍꯥꯏꯕ ꯉꯝꯗꯕꯒꯤ ꯋꯥꯇꯅꯤ ꯑꯩꯅ ꯍꯥꯏꯔꯤꯕ ꯋꯥꯐꯝꯁꯦ ꯏꯃꯥ ꯂꯩꯃꯒꯤꯁꯨ ꯑꯄꯥꯝꯕꯅꯤ ꯏꯟꯗꯣꯟ ꯕꯦꯝꯃ ꯋꯥꯐꯝꯁꯦ ꯌꯥꯝꯅ ꯆꯨꯝꯃꯤ ꯑꯩꯒꯤꯗꯃꯛꯇ ꯃꯁꯤꯅ ꯃꯇꯤꯛ ꯆꯥꯔꯕꯅꯤ ꯑꯗꯨꯕꯨ ꯋꯥꯐꯝꯁꯤ ꯀꯝꯗꯧꯅ ꯑꯩꯅ ꯃꯍꯥꯛꯀꯤ ꯃꯐꯝꯗ ꯄꯪꯁꯤꯟꯅꯒꯅꯨ ꯄꯨꯌꯥꯅꯨ ꯈꯨꯗꯤꯡꯃꯛ ꯅꯪꯒꯤ ꯈꯨꯠꯇ ꯂꯩꯔꯕꯅꯤ ꯅꯪꯅ ꯅꯪꯒꯤ ꯅꯄꯨꯔꯣꯏꯕꯕꯨ ꯅꯨꯡꯁꯤꯔꯕꯗꯤ ꯃꯁꯤ ꯇꯧꯐꯝ ꯊꯣꯛꯄꯅꯤ ꯐꯔꯦ ꯏꯟꯗꯣꯟ ꯕꯦꯝꯃ ꯑꯩ ꯍꯥꯏꯗꯨꯅ ꯌꯦꯡꯂꯒꯦ ꯑꯩ ꯋꯥꯐꯝꯁꯦ ꯍꯧꯗꯣꯛꯂꯒꯦ
हाइबदुदी अई हाइबा ngamjadre madu nangna ngamnaba singadabani madu ngamdrabadi nangna haidana kari kanagani Puyano kumpham khangdi nungaitaba sakpam uttuna mahak tumina lepli makhatai madabi numit nini gi matam piri asi phawgi manungda chap chabi warola makhangalo madabi tahana chakhi maksillaba maithung puduna mahaki kada changla I Puyano mahaki punsida thengnariba awaba mayamse karino khanna Puyano mathanta wakatche aigi punsi asibo asunu sumloi khiba tarabra sina khara phara boining loi phagani khanba sina hen awaboi hali karamba sadano aina ngasi su hingliba aibu nupi ma oine hingbada matik charibra jummi indoni be mama da bina hairibo wafamse achumbani ai sana kono ngasi dama khanna bayade ai pukchel khara chokthok patabani ai wafamse mangonda huduk lagi masina phaboirani ai mabu themna bahonaragi matang yamna chana khuman piba mahaksu loina biginak te changlakle kaidore wakhal aduk nuaitana leiridi ngasidi ai wafama matang hodok jage asuk kuina leiminarakpasi nangi apamba wa mata aingonda hankhidre ngasidi nang hairagadra ngasidi ai su haidaba yadre hayo kaidoge chingnaba leigano aina haibase yabigadra Puyano ai sibu kanano nahaki napuroiba natrabrane madugi wana jadi lana mukta lawikino madudi apambado hairodana khuman biba tangi ahal singna yamna mi paine madudagi kaidoraba ai sumapan satabi haibado oire Puyano aigi laibaknani ai karisu nungaitaba leizade matang sida nangna haininglibasi karino Puyano aigi apamba khaknate mayamgi so apambani khuman ibungosu taramlani haina khali adobo aina ngondadi haikide Puyano anubu kayam kuinadi chatnaba yarogani Puyano ai aduk hakna pukchel pikpa misakti nate ai su khangi aigi ipuraiba thamoyamna sengi minungsi chawi lepkiba mada lepe madu khanglaga karigi aingonda wafamsi hodokluba munna mukta khanthabiyo masina phagatra khali Puyano nang mungawbro nang se karam ngangna ni aidi aigi dama wabigano aigi laibakti asumna sum tawdana laklabani ai toina angakpa phaude Puyano aina nungsibadi nangtani aina khoidabasu nangtani nang khaktani aigidi Puyano khumanni bungo nungsiba nanaoibi ainasu ibungo bu yamna nusije adubo mayamgi apamba sisu thunghandaba yadedo aina kanagumbi amaga loina khibada nangbu nungaina leigadrane adogumbu wahang hangbigano yengu Puyano chananongda sandoki haiduna aina nangbu purakhiba natedo thamoi asina khoirazaduna nangbu purakhibani Puyano ai amagi iming panduna khunja miyamna ngangnabadi ai karisu thoidokte adubo nahaki ming panduna ngangnabadi ai tama ngamjaroi kanana kari ngangnarabagi karigi aduklana khalibano mabukning ka hena nungsirakpa male Puyano khonjel taptharakli khumani bungo ai ware ai se tasingna warabani Puyano nangidamak aina lengdana leplibasidi haizabasi yabiyo masi imalai magisu apambani aina madu yaroi hairabadi aibu sikro haibaga pangkhakni Puyano madudi kanmalidana mapan satabi aibu senglaba sana kono ngasida kayam koina yoktuna thambigani makhoina nangbu talabasu
ꯅꯪꯒꯤꯗꯃꯛ ꯅꯁꯥꯕꯤ ꯑꯩ ꯑꯃ ꯏꯆꯥꯎ ꯆꯥꯎꯅ ꯂꯩꯔꯤꯗꯅ ꯅꯅꯥꯎ ꯑꯣꯏꯕꯤꯒꯤ ꯑꯄꯥꯝꯕ ꯄꯤꯕꯤꯌꯨ ꯅꯅꯥꯎꯅ ꯍꯥꯏꯕ ꯌꯥꯕꯤꯌꯨ ꯑꯩꯕꯨ ꯅꯨꯡꯁꯤꯕꯒꯤ ꯈꯨꯗꯝꯅꯤ ꯍꯥꯏꯅ ꯈꯟꯖꯒꯦ ꯄꯨꯌꯥꯅꯣ ꯅꯪ ꯑꯩꯕꯨ ꯀꯤꯍꯜꯂꯤꯕ꯭ꯔꯥ ꯑꯩ ꯅꯅꯥꯛꯇ ꯂꯩꯖꯒꯦ ꯅꯪꯒꯤ ꯅꯅꯥꯛꯇ ꯂꯩꯕ ꯌꯥꯅꯕ ꯁꯤꯟꯕꯤꯌꯨ ꯐꯔꯦ ꯄꯨꯌꯥꯅꯣ ꯅꯪꯒꯤ ꯋꯥꯐꯝꯁꯤ ꯑꯩ ꯇꯥꯁꯤꯜꯂꯦ ꯑꯗꯨꯕꯨ ꯑꯩ ꯈꯟꯈꯤꯒꯦ ꯈꯟꯕ ꯈꯛꯇꯗꯤ ꯑꯣꯏꯍꯟꯕꯤꯅꯨ ꯌꯥꯔꯦ ꯍꯥꯏꯅꯗꯤ ꯍꯥꯏꯕꯤꯌꯨ ꯅꯅꯥꯎꯒꯤ ꯑꯄꯦꯟꯕ ꯑꯣꯏꯖꯒꯦ ꯃꯀꯥ ꯂꯥꯝꯅ ꯅꯣꯛꯆꯒꯦ ꯃꯈꯥ ꯇꯥꯔꯝꯗꯦ ꯕꯤꯕꯥꯔꯦꯜ ꯀꯥꯗꯨꯗꯒꯤ ꯊꯨꯅ ꯊꯣꯛꯈꯤ ꯃꯄꯨꯔꯣꯏꯕ ꯍꯦꯛ ꯊꯣꯛꯈꯤꯕꯒ ꯄꯨꯌꯥꯅꯣ ꯀꯞꯄ ꯍꯧꯔꯛꯂꯤ ꯑꯩꯁꯨ ꯈꯪꯉꯤ ꯅꯪꯅ ꯑꯩꯕꯨ ꯀꯌꯥꯝ ꯅꯨꯡꯁꯤꯕꯤ ꯍꯥꯏꯕ ꯑꯩꯁꯨ ꯅꯪꯕꯨ ꯅꯨꯡꯁꯤ ꯑꯩꯇꯒꯤ ꯑꯣꯏꯅꯤꯡꯉꯤ ꯑꯗꯨꯕꯨ ꯑꯩ ꯐꯥꯖꯤꯟꯕ ꯉꯝꯗ꯭ꯔꯦ ꯑꯩꯅ ꯃꯇꯤꯛ ꯆꯥꯔꯨꯗꯕꯅ ꯅꯪꯒꯤ ꯅꯨꯡꯁꯤꯕ ꯑꯩꯅ ꯏꯀꯥꯏ ꯈꯨꯝꯅꯕ ꯎꯠꯄ ꯉꯝꯗꯕꯅꯤ ꯍꯥꯏꯅꯤꯡꯗꯨꯅ ꯍꯥꯏꯈꯤꯕ ꯅꯠꯇꯦ ꯇꯨꯡꯒꯤꯗꯃꯛ ꯈꯟꯗꯨꯅ ꯍꯥꯏꯈꯤꯕꯅꯤ ꯑꯩꯕꯨ ꯋꯥꯔꯧꯕꯤꯅꯨ ꯏꯁꯥꯕꯤ ꯑꯩꯕꯨ ꯉꯥꯛꯄꯤꯌꯨ ꯅꯨꯡꯁꯤꯕ ꯅꯅꯥꯎ ꯂꯥꯏꯕꯛ ꯊꯤꯕꯤꯅꯤ ꯍꯥꯏꯉꯝ ꯇꯧꯉꯝꯗꯕꯤꯅꯤ ꯍꯥꯏꯅꯁꯨ ꯈꯟꯕꯤꯅꯨ ꯃꯇꯥꯡ ꯃꯇꯝꯅ ꯄꯨꯔꯛꯄꯅꯤ ꯃꯄꯥ ꯅꯤꯡꯊꯧ ꯇꯦꯟꯁꯨꯕ ꯑꯃꯗꯤ ꯃꯃꯥ ꯂꯩꯃꯒꯤ ꯑꯄꯥꯝꯕ ꯃꯇꯨꯡ ꯏꯟꯅ ꯅꯤꯡꯊꯧꯒꯤ ꯅꯥꯏꯇꯣꯝ ꯁꯥꯠꯆꯕꯤ ꯃꯃꯣꯝ ꯑꯃ ꯃꯆꯥ ꯕꯤꯕꯥꯔꯦꯜꯒꯤꯗꯃꯛꯇ ꯍꯥꯏꯅ ꯁꯤꯡꯅꯕ ꯍꯧꯔꯛꯂꯤ ꯄꯨꯌꯥꯅꯨꯅ ꯌꯥꯕ ꯃꯔꯝꯅ ꯄꯨꯌꯥꯅꯨꯒꯤ ꯑꯄꯥꯝꯕꯁꯨ ꯑꯣꯏꯈꯤꯕ ꯃꯔꯝꯅ ꯕꯤꯕꯥꯔꯦꯜ ꯎꯄꯥꯏ ꯂꯩꯈꯤꯗꯦ ꯃꯄꯥꯒꯤ ꯋꯥꯐꯝꯗ ꯌꯥꯗꯦ ꯍꯥꯏꯅ ꯍꯦꯛꯇꯣꯛꯄ ꯉꯝꯈꯤꯗꯦ ꯑꯗꯨꯕꯨ ꯕꯤꯕꯥꯔꯦꯜꯒꯤ ꯂꯣꯏꯅꯕꯤ ꯄꯨꯌꯥꯅꯨꯕꯨꯗꯤ ꯌꯥꯝꯅ ꯋꯥꯔꯧꯖꯩ ꯃꯍꯥꯛꯀꯤ ꯑꯁꯦꯡꯕ ꯅꯨꯡꯁꯤꯕꯕꯨ ꯃꯁꯛ ꯈꯪꯕꯤꯈꯤꯗꯦ ꯏꯀꯥꯏ ꯈꯨꯝꯅꯕ ꯎꯠꯄꯤꯗꯦ ꯍꯥꯏꯗꯅ ꯊꯃꯣꯏꯗ ꯋꯥꯔꯧꯖꯕ ꯐꯥꯎꯔꯤ ꯕꯤꯕꯥꯔꯦꯜ ꯍꯌꯦꯡ ꯂꯨꯍꯣꯡꯅꯅꯤ ꯍꯥꯏꯕꯒꯤ ꯑꯍꯤꯡ ꯑꯗꯨꯗꯅꯤ ꯄꯨꯌꯥꯅꯨ ꯃꯍꯥꯛꯅ ꯃꯄꯨꯔꯣꯏꯕꯒꯤ ꯅꯥꯛꯇ ꯆꯪꯂꯛꯄ ꯇꯣꯏꯅ ꯍꯦꯛꯇ ꯑꯁꯨꯝꯅ ꯆꯪꯗꯕꯅꯤ ꯕꯤꯕꯥꯔꯦꯜ ꯉꯛꯅ ꯂꯣꯏꯅꯕꯤꯕꯨ ꯀꯧꯔꯛꯂꯤ ꯄꯨꯌꯥꯅꯨ ꯇꯨꯝꯕꯤꯗ꯭ꯔꯤꯕ꯭ꯔꯥ ꯀꯩꯗꯧꯔꯦ ꯑꯍꯤꯡꯁꯤꯗ ꯀꯔꯤꯁꯨ ꯇꯧꯗꯦ ꯅꯅꯥꯛꯇ ꯆꯪꯂꯛꯄ ꯌꯥꯗꯕ꯭ꯔꯥ ꯀꯔꯤꯒꯤ ꯑꯗꯨꯛ ꯃꯔꯧ ꯂꯩꯅ ꯋꯥꯍꯩꯗꯣ ꯍꯥꯏꯔꯤꯕ ꯑꯍꯤꯡꯁꯦ ꯌꯥꯝꯅ ꯂꯣꯏꯍꯟꯅꯤꯡꯗꯦ ꯅꯪꯁꯨ ꯅꯨꯡꯉꯥꯏꯇꯕ ꯐꯥꯎꯔꯤꯕ꯭ꯔꯥ ꯄꯥꯞꯀꯤ ꯃꯍꯩ ꯐꯪꯖꯕꯅꯤ ꯀꯅꯥꯒꯨꯝꯕꯤ ꯑꯃꯒꯤ ꯃꯐꯝꯗ ꯏꯄꯨꯔꯣꯏꯕ ꯀꯠꯊꯣꯛꯂꯒ ꯑꯩꯒꯤ ꯍꯔꯥꯎꯐꯝ ꯀꯗꯥꯏꯅꯣ ꯕꯤꯕꯥꯔꯦꯜ ꯍꯧꯒꯠꯂꯤ ꯇꯨꯃꯤꯟꯅ ꯑꯃꯨꯛ ꯐꯝꯃꯤ ꯏꯪꯅ ꯍꯥꯏꯔꯛꯂꯤ ꯄꯨꯌꯥꯅꯨ ꯅꯅꯥꯛꯇ ꯐꯝꯖꯒꯦ ꯃꯤꯀꯨꯞ ꯑꯃꯇꯪ ꯂꯥꯎ ꯁꯤꯗ ꯐꯝꯃꯨ ꯂꯥꯎ ꯄꯨꯌꯥꯅꯨ ꯆꯪꯁꯤꯟꯗꯨꯅ ꯐꯝꯃꯤ ꯕꯤꯕꯥꯔꯦꯜꯒꯤ ꯅꯥꯀꯜ ꯑꯣꯏꯔꯞꯅ ꯃꯈꯣꯟꯗꯤ ꯊꯣꯛꯇꯦ ꯑꯗꯨꯕꯨ ꯄꯨꯌꯥꯅꯨ ꯃꯄꯤꯗꯤ ꯄꯣꯞ ꯄꯣꯞ ꯇꯥꯔꯛꯂꯤ ꯕꯤꯕꯥꯔꯦꯜꯅ ꯍꯪꯂꯛꯏ ꯅꯨꯡꯁꯤꯅ ꯅꯪ ꯀꯞꯂꯕ꯭ꯔꯥ ꯄꯨꯌꯥꯅꯨ ꯑꯩ ꯀꯞꯂꯦ ꯑꯩ ꯉꯁꯤꯗꯤ ꯀꯞꯂꯦ ꯍꯧꯖꯤꯛꯇꯤ ꯅꯪ ꯅꯤꯡꯉꯝꯗꯕ ꯂꯥꯛꯂꯕ꯭ꯔꯥ ꯑꯍꯤꯡꯁꯤꯅ ꯂꯣꯏꯔꯦꯀꯣ ꯊꯧꯅꯥ ꯂꯩꯅ ꯅꯅꯥꯛꯇ ꯐꯝꯖꯒꯗꯕ ꯃꯗꯨꯅ ꯅꯪꯒꯤ ꯑꯔꯥꯟꯕ ꯋꯥꯈꯜꯅꯤꯗꯅ ꯑꯩꯁꯦ ꯂꯥꯏꯕꯛ ꯌꯥꯝꯅ ꯊꯤ ꯀꯔꯤꯒꯤꯅꯣ ꯁꯤꯕꯨ ꯅꯊꯧꯅꯥ ꯂꯩꯌꯨ ꯄꯨꯌꯥꯅꯨ ꯃꯃꯥꯃꯨꯛꯀꯤ ꯃꯄꯣꯛꯇ ꯀꯌꯥꯃꯨꯛ ꯌꯥꯝꯅ ꯐꯠꯇꯕ ꯊꯕꯛ ꯇꯧꯔꯨꯕꯅꯣ ꯈꯪꯗꯦ ꯍꯟꯗꯛꯀꯤ ꯃꯄꯣꯛꯁꯤꯃꯗꯤ ꯑꯩ ꯇꯁꯦꯡꯅ ꯋꯥꯔꯦ ꯅꯪ ꯀꯞꯀꯗꯕ ꯑꯣꯏꯔꯕꯗꯤ ꯑꯩ ꯂꯨꯍꯣꯡꯕ ꯌꯥꯎꯒꯅꯨ ꯇꯨꯃꯤꯟꯅ ꯂꯩꯁꯤꯟꯗꯨꯅ ꯂꯩꯌꯨ ꯑꯩꯒꯤ ꯊꯧꯒꯥꯏ ꯌꯥꯝꯃꯤ ꯑꯩꯅ ꯃꯥꯡꯖꯤꯟ ꯊꯥꯒꯗꯧꯔꯤꯕꯅꯤ ꯄꯨꯌꯥꯅꯨ ꯀꯟꯃꯜꯂꯤꯗ ꯊꯃꯣꯏꯗꯣ ꯂꯥꯛꯀꯗꯧꯔꯤꯕ ꯏꯅꯥꯎꯗꯁꯨ ꯂꯨꯅ ꯇꯧꯕꯤꯌꯨ ꯅꯨꯡꯁꯤꯅ ꯂꯣꯏꯅꯕꯤꯌꯨ ꯄꯨꯌꯥꯅꯨ ꯅꯪ ꯑꯩꯕꯨ ꯍꯦꯟꯅ ꯋꯥꯍꯟꯕ ꯆꯪꯂꯛꯂꯤꯕ꯭ꯔꯥ ꯀꯩꯁꯨ ꯂꯩꯇꯕꯤ ꯂꯥꯏꯔꯕꯤ ꯑꯩꯕꯨ ꯑꯗꯨꯛ ꯌꯧꯅ ꯅꯨꯡꯁꯤꯕꯤꯕꯒꯤ ꯈꯨꯃꯟ ꯏꯕꯨꯡꯉꯣꯕꯨ ꯍꯟꯅ ꯍꯟꯅ ꯊꯥꯒꯠꯆꯔꯤ ꯅꯨꯃꯤꯠꯇꯨꯁꯨ ꯍꯧꯈꯤ ꯃꯊꯪꯒꯤ ꯅꯨꯃꯤꯠꯇꯅꯤ ꯁꯅꯥ ꯀꯣꯅꯨꯡ ꯑꯁꯤꯒꯤ ꯃꯤꯌꯥꯝ ꯄꯨꯝꯕ ꯂꯣꯏꯅ ꯍꯔꯥꯎꯅꯩ ꯑꯗꯨꯕꯨ ꯄꯨꯌꯥꯅꯨ ꯃꯥꯒꯤꯗꯤ ꯈ꯭ꯋꯥꯏꯗꯒꯤ ꯍꯦꯟꯅ ꯅꯨꯡꯉꯥꯏꯇꯕ ꯅꯨꯃꯤꯠ ꯑꯃ ꯑꯣꯏꯖꯔꯤꯕꯅꯤ ꯂꯩꯕꯥꯛ ꯄꯨꯡꯖꯥꯎ ꯊꯤꯜꯂꯤ ꯈꯨꯟꯖꯥ ꯃꯤꯌꯥꯝ ꯄꯨꯝꯅꯃꯛ ꯇꯤꯜꯂꯤ ꯊꯧꯔꯥꯡ ꯆꯥꯎꯅ ꯄꯥꯡꯊꯣꯛꯏ ꯇꯦꯟꯁꯨꯕ ꯃꯥꯁꯨ ꯑꯔꯥꯏꯕ ꯅꯤꯡꯊꯧ ꯅꯠꯇꯦ ꯈꯨꯟ ꯀꯌꯥ ꯂꯥꯟꯅ ꯃꯃꯤꯡ ꯆꯠꯂꯤꯕ ꯅꯤꯡꯊꯧꯅꯤ ꯈꯨꯃꯟ ꯇꯦꯟꯁꯨꯕ ꯍꯥꯏꯈ꯭ꯔꯕꯗꯤ ꯂꯣꯏꯔꯕꯅꯤ ꯈꯨꯃꯟ ꯇꯦꯟꯁꯨꯕ ꯃꯥꯒ ꯂꯝꯕꯥ ꯄꯥꯕꯗ ꯃꯇꯤꯛ ꯆꯥꯕ ꯅꯤꯡꯊꯧꯅꯤ
ꯈꯨꯂꯣꯟꯅꯅ ꯂꯩꯔꯤꯕ ꯅꯤꯡꯊꯧ ꯍꯤꯔꯦꯜꯒꯤ ꯅꯥꯏꯇꯣꯝ ꯁꯥꯟꯄꯤ ꯃꯆꯥꯅꯤ꯫ ꯈꯨꯃꯥꯟ ꯄꯤꯕꯥꯔꯦꯜ ꯃꯍꯥꯛꯀꯤ ꯑꯅꯤꯁꯨꯕ ꯇꯥꯂꯣꯏ ꯑꯣꯏꯒꯗꯧꯔꯤꯕ꯫ ꯂꯩꯕꯥꯛ ꯃꯤꯌꯥꯝꯅ ꯁꯥꯈꯤ ꯑꯣꯏꯗꯨꯅ ꯂꯨꯍꯣꯡꯕ ꯑꯗꯨ ꯆꯥꯎꯅ ꯄꯥꯡꯊꯣꯛꯈꯤ, ꯃꯄꯨꯡ ꯐꯥꯅ ꯂꯣꯏꯁꯤꯟꯈꯤ꯫ ꯃꯃꯥ ꯂꯩꯃꯅ ꯄꯥꯝꯖꯕꯤ ꯃꯃꯧꯅꯤ, ꯂꯨꯅ ꯆꯥꯅ ꯇꯧꯖꯩ꯫ ꯃꯃꯧ ꯑꯇꯣꯝꯕꯤ ꯄꯤꯗꯣꯅꯨ ꯍꯦꯛ ꯂꯥꯛꯈꯤꯕꯗꯒꯤ ꯄꯨꯌꯥꯅꯨ ꯂꯩꯔꯤ ꯍꯥꯏꯕꯁꯤ ꯀꯥꯎꯈ꯭ꯔꯦ, ꯄꯨꯌꯥꯅꯨꯕꯨ ꯅꯤꯡꯁꯤꯡꯂꯨꯗ꯭ꯔꯦ꯫ ꯍꯥꯟꯅꯗꯒꯤ ꯍꯧꯅ ꯃꯃꯥ ꯏꯕꯦꯝꯃ ꯂꯩꯃꯅꯗꯤ ꯑꯆꯧ ꯑꯔꯪ ꯈꯔ ꯀꯥꯖꯕꯅꯤ, ꯐꯝꯅꯥꯏꯕꯁꯤꯡꯒ ꯁꯪꯒ ꯇꯧꯕ ꯄꯥꯝꯖꯕꯅꯤ꯫ ꯃꯍꯥꯛꯀꯤꯗꯤ ꯄꯥꯝꯖꯕ ꯍꯥꯏꯕꯗꯨ ꯑꯣꯏꯈ꯭ꯔꯦ꯫ ꯂꯥꯛꯄꯗ ꯉꯥꯏꯔꯤ ꯄꯤꯗꯣꯅꯨ, ꯃꯥꯗꯤ ꯃꯑꯣꯡ ꯑꯃ ꯇꯧꯏ, ꯊꯛꯈꯥ ꯑꯃ ꯅꯥꯏꯗꯦ, ꯊꯕꯛ ꯑꯃ ꯇꯧꯒꯅꯤ ꯈꯪꯗꯦ, ꯑꯩꯃꯛ ꯉꯥꯏꯔꯤ ꯍꯥꯏꯗꯅ ꯆꯠꯂꯤ꯫ ꯅꯥꯄꯜ ꯌꯥꯝꯅ ꯋꯥꯡꯏ, ꯋꯥꯉꯥꯡ ꯁꯉꯥꯡ ꯐꯖꯗꯦ꯫ ꯋꯥꯀꯥꯏ ꯁꯨꯕꯤ ꯃꯥꯙꯕꯤ ꯄꯤꯗꯣꯅꯨꯒꯤ ꯃꯅꯥꯛꯇ ꯂꯥꯛꯂꯒ ꯀꯟꯅ ꯋꯥꯀꯥꯏ ꯁꯨꯖꯤꯜꯂꯤ꯫ ꯄꯤꯗꯣꯅꯨ, ꯅꯪ ꯃꯧ ꯑꯣꯏꯔꯒꯅ ꯍꯦꯟꯅ ꯐꯖꯩꯗ꯫ ꯑꯁꯦꯡꯕ꯭ꯔꯣ ꯏꯟꯗꯣꯟ? ꯍꯣꯏꯅꯦ, ꯅꯪꯗꯤ ꯌꯥꯝ ꯐꯖꯔꯦ, ꯁꯅꯥꯒꯨꯝꯅ ꯍꯦꯛ ꯂꯪꯅ ꯐꯖꯩꯗ꯫ ꯏꯟꯗꯣꯟ, ꯀꯔꯤꯒꯨꯝꯕ ꯑꯃꯇꯪ ꯍꯪꯖꯒꯦ꯫ ꯍꯪꯉꯨ, ꯀꯩꯗꯧꯒꯦ? ꯈꯨꯟꯖꯥ ꯃꯤꯌꯥꯝꯅ ꯑꯩꯕꯨ ꯑꯇꯣꯝꯕꯤꯅꯤ ꯍꯥꯏꯅꯩ, ꯃꯁꯤꯕꯨ ꯆꯨꯝꯂꯤꯕ꯭ꯔꯣ? ꯏꯃꯥ ꯂꯩꯃꯅꯗꯤ ꯅꯣꯡꯃꯇ ꯑꯩꯉꯣꯟꯗ ꯍꯥꯏꯗꯦꯅ꯫ ꯏꯍꯦ, ꯈꯨꯟꯖꯥ ꯃꯤꯌꯥꯝꯅ ꯍꯥꯏꯕꯕꯨ ꯋꯥ ꯑꯣꯏꯅ ꯍꯦꯛ ꯇꯧꯔꯗꯅ꯫ ꯑꯩꯅ ꯁꯥꯎꯔꯛꯄ ꯅꯨꯃꯤꯠ ꯑꯃꯗ ꯃꯤꯋꯥ ꯉꯥꯡꯅꯔꯤꯕ ꯈꯨꯟꯖꯥꯁꯤꯡꯁꯦ ꯆꯩꯔꯥꯛ ꯄꯤꯕꯗꯤ ꯁꯣꯏꯗ꯭ꯔꯕꯅꯤ꯫ ꯀꯔꯤꯁꯨ ꯈꯜꯂꯨꯅꯨꯗ, ꯃꯗꯨꯒꯤꯁꯨ ꯃꯇꯝ ꯂꯥꯛꯈꯤꯅꯤ꯫ ꯏꯟꯗꯣꯟ ꯏꯕꯦꯝꯃ, ꯏꯄꯨꯔꯣꯏꯕ ꯑꯣꯏꯔꯤꯕ ꯈꯨꯃꯟ ꯏꯕꯨꯡꯉꯣꯅ ꯑꯩꯁꯦ ꯀꯌꯥ ꯄꯥꯝꯗꯕ ꯃꯥꯜꯂꯤꯗ, ꯃꯑꯣꯡ ꯑꯃ ꯏꯇꯧ ꯇꯧꯏ꯫ ꯅꯧꯔꯤ ꯇꯧꯔꯤꯅꯤ, ꯃꯥꯁꯨ ꯏꯀꯥꯏꯗꯅ ꯇꯧꯔꯤꯅꯤ, ꯃꯇꯥꯡ ꯃꯇꯝꯅ ꯑꯗꯨꯝ ꯄꯨꯖꯔꯛꯁꯅꯤ, ꯀꯥ ꯍꯦꯟꯅ ꯈꯟꯖꯤꯜꯂꯨꯅꯨ꯫ ꯃꯗꯨ ꯋꯥꯍꯩꯒꯤ ꯋꯥꯅꯤ, ꯑꯩꯁꯨ ꯂꯣꯏꯅ ꯈꯪꯏꯗ꯫ ꯃꯤ ꯑꯃꯒꯤ ꯋꯥꯈꯜꯂꯣꯟ ꯍꯥꯏꯕꯁꯦ ꯃꯤꯠꯌꯦꯡ ꯈꯛꯇꯗ ꯂꯥꯏꯅ ꯈꯪꯕ ꯉꯝꯕꯅꯤ꯫ ꯄꯤꯗꯣꯅꯨ, ꯑꯩ ꯋꯥ ꯑꯃ ꯍꯥꯏꯒꯦ꯫ ꯍꯥꯏꯕꯤꯌꯨ ꯏꯟꯗꯣꯟ ꯕꯦꯝꯃ꯫ ꯅꯈꯣꯏꯗ ꯌꯦꯠꯂꯤꯕꯁꯤ ꯄꯨꯌꯥꯅꯨ ꯃꯥꯅ ꯑꯣꯏꯒꯅꯤ ꯈꯜꯂꯤ꯫ ꯃꯤꯅꯣꯛ ꯑꯃꯅ ꯅꯨꯄꯥ ꯁꯨꯝꯃꯤꯅꯤ, ꯃꯥꯒꯤ ꯋꯥꯔꯤ ꯌꯥꯝꯅ ꯂꯩꯈ꯭ꯔꯕ ꯖꯥꯠꯅꯤ, ꯃꯁꯤ ꯑꯔꯥꯏꯕ ꯅꯨꯄꯤ ꯅꯠꯇꯦ꯫ ꯑꯩꯁꯨ ꯈꯜꯂꯤꯕꯅꯤ, ꯏꯔꯥꯡ ꯑꯃ ꯇꯧꯏ, ꯌꯥꯝꯅ ꯍꯩꯅꯗꯦ ꯃꯥꯒꯤ ꯂꯝꯆꯠꯁꯤ, ꯃꯁꯤꯕꯨ ꯀꯃꯥꯏꯅ ꯇꯧꯗꯅ ꯃꯐꯝꯁꯤꯗ ꯂꯩꯔꯝꯂꯤꯕꯅꯣ? ꯄꯤꯗꯣꯅꯨ ꯏꯕꯦꯝꯃ, ꯑꯩꯕꯨ ꯍꯥꯏꯖꯧ ꯍꯥꯏꯔꯗꯤ ꯁꯅꯥ ꯀꯣꯅꯨꯡ ꯑꯁꯤꯗꯒꯤ ꯇꯥꯟꯊꯣꯛꯈꯤꯕꯅ ꯍꯦꯟꯅ ꯐꯔꯕ꯭ꯔꯥ ꯈꯜꯂꯤꯗ꯫ ꯑꯗꯨꯕꯨꯅꯦ ꯏꯟꯗꯣꯟ ꯕꯦꯝꯃ, ꯏꯄꯨꯔꯣꯏꯕ ꯈꯨꯃꯟꯅ ꯃꯥꯕꯨ ꯌꯥꯝꯅ ꯆꯥꯟꯕꯁꯤꯗ ꯑꯩꯁꯦ ꯀꯔꯤꯁꯨ ꯍꯥꯏꯕ ꯉꯝꯗ꯭ꯔꯕ꯫ ꯅꯪꯁꯨ ꯈꯨꯃꯟ ꯂꯩꯃ ꯑꯣꯏꯔꯕꯅꯤ, ꯅꯪꯒꯤꯁꯨ ꯍꯛ ꯌꯥꯝꯅ ꯂꯩꯗꯅ ꯄꯤꯗꯣꯅꯨ, ꯅꯪꯁꯨ ꯑꯗꯨꯛ ꯄꯪꯕ꯭ꯔꯥ ꯍꯥꯏꯗꯨꯅꯤ꯫ ꯇꯔꯥꯏꯅ ꯇꯥꯟꯕꯗꯤ ꯌꯥꯔꯣꯏ, ꯋꯥꯈꯜ ꯈꯔ ꯈꯟꯗꯕ ꯌꯥꯗꯦ꯫ ꯑꯩ ꯃꯨꯟꯅ ꯈꯟꯈꯤꯒꯦ ꯏꯟꯗꯣꯟ ꯕꯦꯝꯃ꯫ ꯈꯜꯂꯨ ꯈꯜꯂꯨ, ꯑꯁꯨꯝ ꯈꯟꯗꯅ ꯂꯩꯔꯤꯉꯩꯅꯦ ꯃꯤꯅ ꯅꯁꯥꯒꯤ ꯆꯥꯛꯂꯨꯛ ꯂꯥꯛꯈꯤꯅꯤꯀꯣ, ꯆꯦꯛꯁꯤꯟꯖꯧ ꯄꯤꯗꯣꯅꯨ꯫ ꯑꯁꯨꯝ ꯇꯧꯗꯨꯅ ꯄꯤꯗꯣꯅꯨ ꯃꯥꯙꯕꯤ ꯃꯥꯒꯤ ꯋꯥ ꯈꯛꯇꯕꯨ ꯇꯥꯔꯝꯃꯤ꯫ ꯐꯠꯇꯕ ꯂꯧꯁꯤꯡ ꯀꯌꯥ ꯑꯃ ꯃꯥꯙꯕꯤ ꯃꯥꯅ ꯏꯟꯁꯤꯜꯂꯤ꯫ ꯐꯠꯇꯕꯗ ꯂꯝꯕꯥ ꯂꯩꯇꯕꯤ ꯃꯥꯙꯕꯤꯅꯤ, ꯃꯥꯃꯨ ꯑꯐꯕ ꯁꯥꯕꯁꯨ ꯂꯩꯇꯦꯗꯣ꯫ ꯃꯇꯧ ꯃꯥꯜꯍꯟꯕꯁꯨ ꯌꯥꯝꯅ ꯍꯩ, ꯃꯑꯣꯡ ꯑꯃꯒꯤ ꯃꯤꯅꯤ ꯃꯥꯙꯕꯤ꯫ ꯊꯥꯕꯨꯝ ꯈꯔ ꯍꯧꯖꯤꯟꯈ꯭ꯔꯦ, ꯍꯧꯖꯤꯛꯇꯤ ꯄꯤꯗꯣꯅꯨ ꯄꯤꯕꯨꯛꯅꯤꯡꯗ ꯅꯋꯥ ꯑꯃ ꯃꯤꯇꯝꯈ꯭ꯔꯦ, ꯊꯥ 4 ꯍꯥꯏꯔꯛꯂꯦ꯫ ꯈꯨꯟꯖꯥ ꯃꯤꯌꯥꯝ ꯍꯔꯥꯎꯅꯔꯦ, ꯃꯇꯝ ꯀꯨꯏꯔꯕꯒꯤ ꯇꯨꯡꯗ ꯅꯤꯡꯊꯧꯒꯤ ꯃꯤꯅꯣꯛ ꯎꯔꯔꯦ꯫ ꯂꯩꯃꯁꯨ ꯍꯔꯥꯎꯔꯦ, ꯈꯨꯃꯟ ꯄꯤꯕꯥꯔꯦꯜ ꯃꯍꯥꯛꯁꯨ ꯄꯟꯈꯩ ꯂꯩꯇꯅ ꯍꯔꯥꯎꯖꯔꯦ꯫ ꯃꯆꯥ ꯐꯪꯗꯧꯔꯦ ꯍꯥꯏꯅ ꯍꯔꯥꯎꯖꯩ, ꯑꯗꯨꯕꯨ ꯍꯔꯥꯎꯕ ꯃꯇꯧꯗꯤ ꯄꯤꯗꯣꯅꯨ ꯃꯥꯒꯤ ꯃꯐꯝꯗ ꯎꯠꯂꯝꯗꯦ, ꯄꯨꯌꯥꯅꯨꯒꯤ ꯃꯐꯝꯗ ꯑꯣꯏꯅ ꯎꯠꯈꯤꯔꯝꯃꯤ꯫ ꯄꯨꯌꯥꯅꯨ ꯀꯅꯥꯅꯣ ꯍꯥꯏꯕꯁꯤ ꯇꯞꯅ ꯇꯞꯅ ꯄꯤꯗꯣꯅꯨ ꯃꯥꯅꯁꯨ ꯈꯪꯂꯛꯈꯤ꯫ ꯃꯍꯥꯛꯅ ꯂꯥꯛꯂꯤꯕꯁꯤ ꯑꯇꯣꯝꯕꯤ ꯑꯣꯏꯅ ꯂꯥꯛꯄꯅꯤ ꯍꯥꯏꯕꯁꯨ ꯄꯤꯗꯣꯅꯨ ꯒ꯭ꯌꯥꯟ ꯇꯥꯔꯛꯂꯤ꯫ ꯀꯔꯤꯒꯤꯗꯃꯛ ꯃꯥꯕꯨ ꯃꯤꯅꯝꯗꯨꯅ ꯃꯐꯝ ꯑꯁꯤꯗ ꯂꯩꯍꯜꯂꯤꯕꯅꯣ ꯍꯥꯏꯗꯅ ꯅꯤꯡꯉꯝꯗꯕ ꯑꯃꯗꯤ ꯐꯥꯎꯖꯩ꯫ ꯅꯋꯥ ꯑꯁꯤꯒꯤꯗꯃꯛꯇ ꯃꯥꯕꯨ ꯂꯨꯍꯣꯡꯗꯨꯅ ꯂꯧꯕꯤꯔꯤꯕ꯭ꯔꯥ ꯈꯟꯗꯨꯅ ꯄꯤꯗꯣꯅꯨ ꯌꯥꯝꯅ ꯅꯨꯡꯉꯥꯏꯔꯝꯗꯦ꯫ ꯑꯁꯥꯎꯕ ꯑꯃ ꯂꯩꯔꯕꯗꯤ ꯑꯁꯣꯟꯕ ꯃꯤ ꯌꯦꯡꯗꯨꯅ ꯇꯥꯏꯅꯩ ꯍꯥꯏꯕꯗꯨꯅꯤ꯫ ꯑꯋꯥꯡꯕꯁꯤꯡꯗ ꯇꯥꯏꯅꯕꯗꯤ ꯉꯝꯗ꯭ꯔꯒ ꯄꯤꯗꯣꯅꯨ ꯃꯥꯒꯤ ꯑꯁꯥꯎꯕ ꯄꯨꯌꯥꯅꯨꯗ ꯇꯥꯏꯁꯤꯟꯅꯕ ꯍꯣꯠꯅꯔꯛꯂꯤ꯫ ꯅꯣꯡꯃꯒꯤ ꯅꯨꯃꯤꯠ ꯑꯃꯗ ꯄꯤꯗꯣꯅꯨ ꯑꯇꯝꯅꯅ ꯄꯨꯌꯥꯒꯤ ꯃꯅꯥꯛꯇ ꯂꯥꯛꯂꯝꯃꯤ꯫ ꯄꯨꯌꯥꯅꯨ ꯍꯔꯥꯎꯅ ꯃꯅꯥꯎ ꯄꯤꯗꯣꯅꯨꯕꯨ ꯀꯧꯖꯩ꯫ ꯏꯅꯥꯎ, ꯀꯩꯗꯧꯔꯦ? ꯌꯥꯝ ꯊꯥꯖꯗꯅ ꯑꯩꯒꯤ ꯅꯥꯛꯇ ꯂꯥꯛꯄꯗꯤ? ꯀꯅꯥꯒꯤ ꯏꯅꯥꯎ? ꯑꯩꯁꯤꯕꯨ ꯅꯪꯒꯤ ꯀꯅꯥꯅꯣ? ꯏꯅꯥꯎ, ꯑꯩꯁꯦ ꯅꯪꯒꯤ ꯅꯆꯦꯅꯤ꯫ ꯃꯤꯅꯥꯏ ꯅꯨꯄꯤ ꯅꯪꯕꯨ ꯑꯩꯒꯤ ꯏꯆꯦꯅꯤ ꯍꯥꯏꯕ? ꯏꯅꯥꯎ, ꯃꯗꯨꯗꯤ ꯈꯔ ꯀꯟꯃꯜꯂꯤ, ꯑꯩꯁꯦ ꯅꯪꯒꯤ ꯅꯊꯛ ꯊꯣꯡꯕꯅꯤ꯫ ꯑꯩ ꯅꯪꯒꯨꯝꯕꯤ ꯑꯃꯒ ꯂꯩꯃꯤꯟꯅꯕ ꯉꯝꯂꯣꯏ, ꯑꯩ ꯉꯁꯤꯃꯛ ꯅꯤꯡꯊꯧꯗ ꯋꯥꯀꯠꯀꯅꯤ꯫ ꯏꯅꯥꯎ, ꯅꯪ ꯑꯗꯨꯝꯅꯗꯤ ꯇꯧꯒꯅꯨ, ꯑꯩꯒꯤ ꯅꯨꯄꯥ ꯅꯪꯅ ꯃꯨꯟꯈꯤꯕ ꯌꯥꯔꯣꯏ, ꯈꯔ ꯀꯞꯁꯤꯟ ꯂꯥꯎꯁꯤꯟꯅꯔꯒ ꯅꯪ ꯈꯛꯀꯤ ꯑꯣꯏꯈꯤꯕ ꯌꯥꯔꯣꯏ꯫
Inaw, ay adumna nongmata khankiba leiti. Kaino nangna haidubo? Ay ningthau Hiraelgi naitom satbi machani. Aduga nangna kana nangbu karamba turelda tawtharakpa machano. Inaw, pharabasu phatrabasu aise nangi nachini. Hauzikti punna leiminarabani. Inaw haiba wahaido makha tana panbigano. Mina takrabadi aibu karini haina khankini. Aigi izatpu yonge khangano. Inaw, kanmali nangi wahaido. Mandu phawbadi haihaningde. Ningthausu ingonda namthak tawi. Ima leimasu ingonda waloli. Nang ama lei haibase makhoina ingonda khanghande. Anubu hauzikti aisu khangli. Aina wa ama hairakpada nakhoi chenpham amata leiroi. Leibak irang thokani. Inaw, madudani ohenbinu. Ai thamoi sengna haizari. Leibak irangdi ohenbinu. Adodi nang nasana khangna chasigi batabani. Lok amada nang ai punna leiminaba ai ningamoi. Inaw, nasi yegisu kitangdi khanbiyuba. Nang sunupini. Nupi amagi awabadi nang sukhangpham thokpani. Ai adu ada karimta khangde. Aina pamba haibabu nang mafam si thadoktu chatkiba masi khaktani. Inaw, nupi yekhuse yamna lubani. Nang na khangsin hadriba kaigino. Nang sukharedi khanba yaidana. Khut tharak chingaida yamna thuna amakta chalhoro. Aigi maching hawraklabadi nang afaba kaisu oiraroi. Inaw, nasi bu phuge hairisu phubiyu. Ai karimta haizaroi. Athengba mata thamzaroi. Anubu mafam masida leiba yanabagi ayabadu matangdi nangna piyuni naw. Minai nupi nangna asayam anam kalise kaigino. Nang hatu haibro. Nang sirage haibro. Matang chana khuman pibarel chaklakli. Pibarel nungaitana. Karino pidono. Nang sukhara hakmalidana. Pidono thausadana khumlei. O, khuman nibungosu lakpiridana. Matang yamna chare ngasidi. Pidono. Mangda leplibasi na chini. Thagolot kharadi upham thokpani. Karamba numita lona lakhiba ichino aidi uhaude. Aidi khanghaude na. Pidono. Wa yamna naba thabak singano. Awaina dum pidono mas sagottuna. Ngasidi nakhai singba ma khangdaba yaroi. Leibak pungchau thingadawribani. Pidono, nang yamna henmali. Karigi henbano namthak tawduna aibu lawbiba natro. Madu nangi narali. Thijinba yaudaba nangi narali. Oh, lawnam tawna lawbikhraga hauzikti ingondo ina iran sibiraba. Aidi nangbu unagi haizaina. Matam maduda nangi na paning thawna yakidabani. Adobo ngasidi ipaning thaw Hiraelgi mafam adujusu aina paw thakragani. Loina khanghalagani. Pibarel masu sauning lagli. Apha phatra khanglaktre. Hainingba hairakli nganingba nganglakli. Nangna kari tawdoiba. Nangbo kari tawge khalibano. Khumani bungo kise tasingna aibu singnariba haidura. Pidono, nang gyan taba yamna wali. Nangna khaliba wakhalsi karino ai khangdi pidono. Punna leiminaba ngamoi. Aigi posakti aigi oina dum thambiyo. Yesinaba pamde. Masini aigi wakhal. Madudi chatnaba yadaba. Nasa khaktagi khanba wakhalni. Isa khaktagi khaliba sibu kananano. Angang asigi damakta aibu lawbiba natra. Aibu laina atomi ohenba natro. Pidono, nangna pamlibasi kaino. Mayek sengna hayo. Ngasimak, hausimak, khunjami yamda pokthang pigani. Aroiba warip lawgani. Minai nupi asibu tangthokani. Kari haiba. Minai haibane, minai. Pibarel yam thuna khopak thangkatli. Yamna kanba sahunga loinana pidono gi mamai asida khangtha thajali. Pidono China na khangi hena asaw behengkali. Oh, aibu phuraba. Nangna aibu phuraba. Madasu minai asigi hakanda. Yengo aina kari tawge haibado nakhoi pena yengo. Asaw bana mai hauraba pidono ka asina gi yamna thuna thoki. Puyano pakatna mapurebada osile. Karino tawribadu bo. Kari mata khanthabidrabo. Puyano, nangi narai bakse onthokna su thikreda. Aidi haisabaduni. Aigi putsidi sumaina sum tawraga leirabani. Aigi damakta wabinu haidada. Aidi hanjinna haijabaduni. Mabuknin sonthai. Pibaran mitluda ira chelakli. Puyano, aisu khangi. Aisu loina khangi. Nanaw asina nangonda karamba mit yengi haibase. Aisu khangi ni Puyano. Angangoidana tawsirini. Karigi dukluna khanbiribano. Puyano,
ꯈꯨꯟꯖꯥ ꯃꯤꯌꯥꯝ ꯄꯨꯝꯅꯃꯛꯅ ꯅꯪꯒꯤ ꯃꯔꯝꯗ ꯂꯥꯟꯅ ꯁꯟꯗꯣꯛꯄ, ꯅꯪꯒꯤ ꯃꯔꯝꯗ ꯉꯥꯡꯅꯕ ꯑꯩꯁꯨ ꯂꯣꯏꯅ ꯇꯥꯏ, ꯑꯩꯁꯨ ꯂꯣꯏꯅ ꯈꯪꯏ. ꯑꯗꯨꯕꯨ ꯄꯨꯌꯥꯅꯣ, ꯌꯥꯔꯦ, ꯃꯈꯥ ꯇꯥꯕꯤꯔꯅꯨ. ꯑꯩ ꯇꯥꯕ ꯉꯝꯗ꯭ꯔꯦ. ꯃꯈꯥ ꯇꯥꯅ ꯍꯥꯏꯕꯤꯔꯅꯨ. ꯄꯨꯌꯥꯅꯣ, ꯑꯩꯒꯤ ꯅꯥꯛꯇ ꯂꯩꯔꯨꯕꯁꯦ ꯅꯪꯁꯤ ꯌꯥꯝꯅ ꯋꯥꯔꯦꯀꯣ? ꯏꯁꯥꯒꯤ ꯂꯥꯏꯕꯛꯅꯅꯤ. ꯑꯩ ꯀꯅꯥꯗꯁꯨ ꯇꯥꯏꯅꯔꯣꯏ. ꯃꯕꯨꯡꯉꯣꯅ ꯍꯛꯀꯤ ꯃꯐꯝꯗꯁꯨ ꯑꯩ ꯇꯥꯏꯅꯔꯣꯏ. ꯃꯤꯀꯞ ꯈꯔꯒꯤ ꯃꯇꯨꯡ ꯂꯩꯕꯥꯛ ꯄꯨꯡꯖꯥꯎ ꯊꯤꯟꯕ ꯍꯧꯔꯛꯂꯤ. ꯌꯥꯝꯅ ꯂꯨꯕ ꯋꯥꯐꯝꯅꯤ ꯄꯤꯗꯣꯅꯨ ꯃꯥꯅ ꯄꯨꯈꯠꯂꯛꯄ ꯋꯥꯔꯦꯞ ꯑꯃ ꯂꯧꯗꯕ ꯌꯥꯔꯣꯏꯗꯧꯔꯤ. ꯈꯨꯟꯖꯥ ꯃꯤꯌꯥꯝ ꯇꯤꯜꯂꯤ. ꯃꯄꯥ ꯏꯕꯨꯡꯉꯣ ꯍꯤꯔꯦꯜꯁꯨ ꯌꯧꯁꯤꯜꯂꯛꯂꯤ. ꯃꯁꯥꯒꯤ ꯍꯛ ꯄꯤꯌꯣ ꯍꯥꯏꯗꯨꯅ ꯄꯤꯗꯣꯅꯨꯅ ꯍꯥꯏꯔꯛꯄꯅꯤ. ꯑꯅꯤ ꯄꯨꯟꯅ ꯂꯩꯃꯤꯟꯅꯕ ꯉꯝꯂꯣꯏ. ꯑꯃꯈꯛꯇꯃꯛ ꯈꯟꯕꯤꯌꯨ ꯍꯥꯏꯅ ꯅꯤꯡꯊꯧ ꯇꯦꯟꯁꯨꯕꯒꯤ ꯃꯐꯝꯗ ꯄꯤꯗꯣꯅꯨꯅ ꯍꯥꯏꯔꯛꯂꯤ. ꯑꯅꯤꯃꯛ ꯃꯃꯧ ꯉꯥꯛꯇꯅꯤ. ꯇꯦꯟꯁꯨꯕ ꯍꯥꯏꯐꯝ ꯈꯪꯗꯦ, ꯀꯔꯤ ꯈꯨꯝꯒꯅꯤ ꯈꯪꯗꯦ. ꯃꯃꯧ ꯑꯍꯜ ꯄꯨꯌꯥꯅꯨꯕꯨꯁꯨ ꯅꯨꯡꯁꯤꯖꯩ, ꯑꯇꯣꯝꯕꯤ ꯑꯣꯏꯅ ꯂꯩꯔꯤꯕꯤ ꯄꯤꯗꯣꯅꯨꯕꯨꯁꯨ ꯅꯨꯡꯁꯤ. ꯋꯥꯈꯜ ꯇꯧꯗꯨꯅ ꯂꯩꯔꯤꯉꯩ ꯂꯣꯏꯅꯕꯤ ꯑꯣꯏꯔꯤꯕꯤ ꯂꯩꯃꯔꯦꯝꯕꯤꯅ ꯑꯁꯨꯝꯅ ꯍꯥꯏꯔꯛꯂꯤ. ꯈꯣꯏꯗꯥꯅ ꯈꯟꯕ ꯏꯃꯧꯅꯤ. ꯁꯅꯥ ꯀꯣꯅꯨꯡ ꯑꯁꯤꯗ ꯄꯤꯗꯣꯅꯨ ꯃꯥꯕꯨ ꯂꯩꯍꯟꯐꯝ ꯊꯣꯛꯏ. ꯍꯛ ꯈꯨꯗꯤꯡꯃꯛ ꯃꯉꯣꯟꯗ ꯄꯤꯐꯝ ꯊꯣꯛꯏ. ꯃꯅꯦꯝ ꯂꯩꯃꯒꯤ ꯋꯥꯗꯨ ꯇꯥꯔꯒ ꯄꯤꯗꯣꯅꯨ ꯍꯔꯥꯎꯖꯩ. ꯊꯃꯣꯏꯅ ꯃꯣꯃꯣꯟ ꯅꯣꯛꯆꯔꯤ. ꯅꯤꯡꯊꯧ ꯍꯤꯔꯦꯜꯅ ꯇꯦꯟꯁꯨꯕꯗ ꯑꯃꯨꯛ ꯑꯣꯟꯁꯤꯜꯂꯛꯂꯤ. ꯃꯔꯨꯞꯀꯤ ꯋꯥꯈꯜꯅ ꯀꯔꯤ ꯍꯥꯏꯔꯣꯗꯅ ꯈꯨꯟꯖꯥ ꯃꯤꯌꯥꯝꯒꯤ ꯃꯃꯥꯡꯗ. ꯇꯨꯡꯒꯤ ꯌꯨꯝꯕꯤ ꯁꯦꯝꯗꯕꯗꯤ ꯌꯥꯗꯦ. ꯃꯃꯧ ꯑꯇꯣꯝꯕꯤ ꯑꯁꯤꯒꯤ ꯄꯤꯄꯨꯛꯅꯨꯡꯗ ꯅꯥꯎꯄꯨꯔꯤꯕ ꯅꯋꯥ ꯑꯁꯤꯒꯤꯗꯃꯛ ꯈꯜꯂꯒ ꯅꯤꯡꯊꯧ ꯇꯦꯟꯁꯨꯕ ꯃꯥꯅꯁꯨ ꯄꯤꯗꯣꯅꯨꯕꯨ ꯈꯟꯈꯤꯕꯅꯤ. ꯏꯅꯤꯡꯊꯧ ꯑꯃꯗꯤ ꯂꯩꯃꯔꯦꯝꯕꯤ ꯑꯄꯥꯝꯕ ꯃꯇꯨꯡ ꯏꯟꯅ ꯍꯧꯖꯤꯛꯇꯤ ꯄꯨꯌꯥꯅꯨ ꯅꯤꯡꯊꯧꯀꯣꯜ ꯑꯁꯤꯕꯨ ꯊꯥꯗꯣꯛꯇꯨꯅ ꯆꯠꯄ ꯇꯥꯔꯦ. ꯂꯥꯏꯔ ꯂꯝꯖꯥ ꯑꯣꯏꯔꯨꯕꯅ ꯄꯨꯌꯥꯅꯨ ꯃꯥꯒꯤ ꯃꯤꯆꯪꯗ ꯀꯅꯥ ꯑꯃꯠꯇ ꯂꯩꯈꯤꯗꯦ. ꯇꯣꯜꯂꯕꯤ ꯄꯨꯌꯥꯅꯨ ꯃꯍꯥꯛꯁꯨ ꯃꯇꯤꯛ ꯆꯥꯗꯕꯤ ꯑꯣꯏꯔꯨꯕꯅ ꯋꯥꯍꯩ ꯑꯃ ꯍꯥꯏꯖꯕ ꯉꯝꯈꯤꯗꯦ. ꯃꯔꯥꯜ ꯂꯩꯔꯕꯤ ꯑꯃꯒꯨꯝ ꯃꯍꯥꯛ ꯇꯨꯃꯤꯟꯅ ꯂꯩꯁꯤꯟꯈꯤ. ꯈꯨꯟꯖꯥ ꯃꯤꯌꯥꯝꯒꯤ ꯃꯃꯥꯡꯗ ꯈꯨꯃꯟ ꯄꯤꯕꯥꯔꯦꯜꯅꯗꯤ ꯄꯨꯌꯥꯅꯨ ꯃꯥꯕꯨ ꯀꯟꯅꯕ ꯍꯣꯠꯅꯈꯤ. ꯑꯗꯨꯕꯨ ꯄꯨꯌꯥꯅꯨ ꯃꯥꯅ ꯇꯨꯃꯤꯟ ꯂꯩꯁꯤꯟꯈꯤꯕ ꯑꯗꯨꯒꯤ ꯎꯄꯥꯏꯁꯨ ꯂꯩꯈꯤꯗꯦ. ꯈꯨꯟꯖꯥꯁꯤꯡꯒꯤ ꯃꯔꯛꯇ ꯄꯨꯌꯥꯅꯨ ꯃꯥꯕꯨ ꯅꯨꯡꯁꯤꯖꯕ, ꯄꯨꯌꯥꯅꯨꯒꯤ ꯃꯤꯆꯪꯗ ꯂꯩꯖꯕ ꯀꯌꯥ ꯑꯃꯁꯨ ꯌꯥꯎꯔꯤ. ꯑꯗꯨꯕꯨ ꯈꯨꯟꯖꯥꯁꯤꯡꯅ ꯋꯥ ꯉꯥꯡꯕ ꯌꯥꯕꯒꯤ ꯍꯛ ꯅꯤꯡꯊꯧꯅ ꯄꯤꯈꯤꯗꯦ. ꯃꯈꯣꯏ ꯃꯁꯦꯜ ꯋꯥ ꯇꯥꯅꯔꯒ ꯃꯔꯥꯜꯁꯨ ꯂꯩꯖꯗ ꯄꯨꯌꯥꯅꯨ ꯃꯥꯕꯨ ꯃꯐꯝꯁꯤꯗ ꯂꯩꯍꯟꯗꯅꯕ ꯋꯥꯔꯦꯞꯄꯨ ꯂꯧꯈꯤꯕꯅꯤ. ꯋꯥꯗꯨꯅ ꯇꯂꯥꯛꯂꯤꯕꯤ ꯄꯨꯌꯥꯅꯨꯅꯤ. ꯑꯋꯥꯕ ꯀꯌా ꯅꯪꯂꯤꯕꯤꯅꯤ. ꯊꯣꯏꯅ ꯈꯟꯖꯤꯜꯂꯨꯗ꯭ꯔꯦ. ꯃꯁꯤꯅ ꯃꯥꯒꯤ ꯄꯨꯟꯁꯤꯅꯤ ꯍꯥꯏꯅ ꯑꯗꯨꯝ ꯈꯜꯂꯛꯂꯦ. ꯁꯅꯥ ꯀꯣꯅꯨꯡ ꯑꯁꯤꯕꯨ ꯊꯥꯗꯣꯛꯇꯨꯅ ꯆꯠꯅꯅꯕꯒꯤꯗꯃꯛ ꯄꯨꯌꯥꯅꯨ ꯈꯣꯡ ꯊꯥꯡꯕ ꯍꯧꯔꯛꯂꯦ. ꯄꯨꯌꯥꯅꯨꯒꯤꯗꯃꯛ ꯈꯟꯗꯨꯅ ꯅꯤꯡꯊꯧꯅ ꯑꯁꯨꯝꯅ ꯍꯥꯏꯔꯛꯂꯤ. ꯅꯍꯥꯛꯁꯨ ꯑꯩꯒꯤ ꯏꯃꯧꯅꯤ. ꯀꯅꯥ ꯂꯩꯇꯕ ꯑꯃꯒꯨꯝ ꯅꯪ ꯑꯗꯨꯝꯅ ꯆꯠꯈꯤꯕ ꯌꯥꯔꯣꯏ. ꯁꯒꯣꯜ ꯂꯥꯟꯃꯤꯁꯤꯡꯒ ꯂꯣꯏꯅꯅ ꯆꯠꯀꯗꯕꯅꯤ. ꯃꯕꯨꯛꯅꯤꯡ ꯅꯨꯡꯁꯤꯅ ꯄꯨꯌꯥꯅꯨ ꯃꯥꯅꯁꯨ ꯈꯨꯝꯂꯛꯏ. ꯏꯄꯨꯔꯣꯏꯕꯒꯤ ꯁꯒꯣꯜ ꯊꯛꯇ ꯍꯥꯞꯄꯤꯗꯨꯅ ꯑꯩꯕꯨ ꯃꯐꯝ ꯑꯁꯤꯗ ꯄꯨꯕꯤꯔꯛꯈꯤꯕꯅꯤ. ꯑꯗꯨꯕꯨ ꯉꯁꯤꯗꯤ ꯑꯩ ꯏꯇꯣꯝ ꯑꯣꯏꯅ ꯍꯟꯈꯤꯒꯅꯤ. ꯃꯇꯤꯛ ꯆꯥꯗꯕꯤꯅꯤ ꯍꯥꯏꯕꯗꯣ ꯑꯩ ꯏꯁꯥꯁꯨ ꯈꯪꯖꯩ. ꯑꯩ ꯏꯇꯣꯝ ꯑꯣꯏꯅ ꯆꯠꯆꯈꯤꯒꯦ. ꯇꯦꯟꯁꯨꯕ ꯅꯤꯡꯊꯧ ꯀꯔꯤꯝꯇ ꯍꯥꯏꯕ ꯉꯝꯈꯤꯗꯦ. ꯃꯥ ꯇꯨꯃꯤꯟꯅ ꯂꯩ. ꯈꯨꯃꯟ ꯄꯤꯕꯥꯔꯦꯜ ꯊꯣꯛꯂꯛꯇꯨꯅ ꯄꯨꯌꯥꯅꯨ ꯃꯥꯒꯤ ꯃꯥꯡꯗ ꯂꯦꯞꯂꯔꯦ. ꯄꯨꯌꯥꯅꯨ, ꯑꯩ ꯅꯪꯕꯨ ꯈꯥꯝꯕ ꯉꯝꯗ꯭ꯔꯦ. ꯑꯩ ꯀꯅꯥꯗꯁꯨ ꯋꯥꯔꯧꯗꯦ, ꯀꯅꯥꯗꯁꯨ ꯇꯥꯏꯅꯗꯦ. ꯑꯗꯨꯕꯨ ꯈꯨꯃꯟ ꯏꯕꯨꯡꯉꯣ, ꯑꯩꯅ ꯅꯪꯕꯨꯗꯤ ꯌꯥꯝꯅ ꯊꯥꯒꯠꯆꯩ. ꯑꯩꯕꯨ ꯑꯗꯨꯝ ꯅꯨꯡꯁꯤꯕꯤꯕꯒꯤ ꯑꯩꯅ ꯍꯟꯅ ꯊꯥꯒꯠꯆꯩ. ꯄꯨꯌꯥꯅꯨ, ꯅꯪ ꯑꯩꯕꯨ ꯉꯥꯏꯗꯨꯅ ꯂꯩꯔꯝꯃꯨ. ꯅꯣꯡꯃꯗꯤ ꯑꯩ ꯅꯪꯕꯨ ꯁꯣꯏꯗꯅ ꯂꯧꯕ ꯂꯥꯛꯈꯤꯒꯦ. ꯂꯥꯛꯇ꯭ꯔꯕꯁꯨ ꯌꯥꯔꯦꯗ. ꯋꯥꯍꯩꯗꯨꯅ ꯄꯦꯟꯖꯔꯦ. ꯄꯨꯌꯥꯅꯨ, ꯑꯩ ꯀꯔꯤ ꯍꯥꯏꯒꯗꯕꯅꯣ ꯈꯪꯗ꯭ꯔꯦ. ꯅꯅꯥꯎꯑꯣꯏꯕꯤ ꯑꯩꯅ ꯋꯥꯔꯧꯖꯕꯗꯤ ꯅꯨꯄꯤ ꯍꯥꯏꯕ ꯅꯨꯄꯤꯁꯦ ꯃꯁꯤꯗ ꯋꯥꯔꯧꯖꯕꯅꯤ. ꯏꯃꯨꯡꯒꯤ ꯂꯥꯟ, ꯂꯩꯕꯥꯛꯀꯤ ꯂꯥꯟ, ꯆꯥꯛꯈꯨꯝꯒꯤ ꯂꯥꯟ, ꯂꯥꯟ ꯍꯥꯏꯕ ꯂꯥꯟꯁꯦ ꯅꯨꯄꯤ ꯑꯣꯏꯕꯤꯁꯤꯡꯗꯅ ꯍꯧꯔꯛꯐꯝ ꯑꯣꯏꯍꯟꯕꯅꯤ. ꯅꯨꯄꯤ ꯍꯥꯏꯕ ꯅꯨꯄꯤꯁꯦ ꯑꯩ ꯇꯁꯦꯡꯅ ꯑꯀꯤꯕ ꯐꯥꯎꯏ. ꯑꯩꯒꯤ ꯄꯨꯟꯁꯤꯅ ꯀꯅꯥ ꯑꯃꯒꯤ ꯃꯐꯝꯗ ꯂꯥꯟꯗꯕꯃꯛꯇ ꯑꯣꯏꯔꯕꯗꯤ ꯃꯊꯪꯒꯤ ꯃꯄꯣꯛ ꯑꯗꯨꯗꯗꯤ ꯅꯨꯄꯥ ꯑꯣꯏꯅ ꯄꯣꯛꯆꯒꯦ, ꯅꯨꯄꯥ ꯑꯣꯏꯅ ꯍꯤꯡꯖꯒꯦ. ꯃꯄꯣꯛ ꯁꯤꯃꯒꯤ ꯑꯣꯏꯅꯗꯤ ꯂꯥꯏꯕꯛ ꯊꯤꯕꯤ ꯄꯨꯌꯥꯅꯨ ꯑꯣꯏꯗꯨꯅ ꯑꯩꯒꯤ ꯄꯨꯟꯁꯤ ꯂꯣꯏꯈ꯭ꯔꯒꯅꯤ. ꯈꯨꯃꯟ ꯏꯕꯨꯡꯉꯣ, ꯅꯅꯥꯏ ꯆꯠꯆꯔꯨꯈꯤꯒꯦ. ꯆꯗꯥ ꯅꯧꯗꯥ ꯁꯟꯗꯣꯛꯇꯨꯅ ꯑꯐꯕꯇ ꯑꯣꯏꯕꯤꯌꯨ. ꯏꯅꯥꯎ
ꯄꯣꯛꯄꯤꯗꯣꯅꯕꯨ ꯂꯨꯅ ꯆꯥꯅ ꯊꯝꯕꯤꯌꯨ ꯈꯨꯟꯖꯥ ꯃꯤꯌꯥꯝꯕꯨ ꯅꯤꯡꯊꯤꯅ ꯉꯥꯛꯄꯤꯌꯨ ꯁꯅꯥ ꯀꯣꯅꯨꯡ ꯑꯁꯤꯗ ꯄꯨꯌꯥꯅꯨ ꯀꯧꯕꯤ ꯃꯇꯤꯛ ꯆꯥꯗ꯭ꯔꯕꯤ ꯅꯨꯄꯤ ꯑꯃ ꯈꯣꯡꯒꯨꯜ ꯇꯥꯔꯝꯃꯤ ꯍꯥꯏꯕꯁꯦ ꯀꯅꯥꯗꯁꯨ ꯍꯥꯏꯕꯤꯒꯅꯨ ꯀꯅꯥꯗꯁꯨ ꯇꯝꯕꯤꯒꯅꯨ ꯃꯁꯤꯅ ꯑꯩꯒꯤ ꯈ꯭ꯋꯥꯏꯗꯒꯤ ꯏꯀꯥꯏꯕ ꯍꯥꯏꯕꯗꯣ ꯑꯣꯏꯔꯕꯅꯤ ꯆꯠꯆꯔꯨꯈꯤꯒꯦ ꯀꯔꯤꯝꯇ ꯄꯨꯗꯅ ꯂꯥꯛꯈꯤ ꯀꯔꯤꯝꯇ ꯄꯨꯗꯅ ꯄꯨꯌꯥꯅꯨ ꯑꯃꯨꯛ ꯍꯟꯈꯤ ꯁꯅꯥ ꯀꯣꯅꯨꯡ ꯊꯥꯗꯣꯛꯇꯨꯅ ꯆꯠꯈꯤ ꯃꯄꯥꯁꯨ ꯅꯧꯅ ꯀꯥꯏꯅꯕ ꯃꯕꯨꯡꯁꯤꯡꯁꯨ ꯅꯧꯅ ꯂꯥꯞꯅꯈꯤꯕ ꯃꯔꯥꯏꯕꯛꯁꯨ ꯍꯟꯖꯤꯟ ꯍꯟꯖꯤꯟꯅ ꯊꯤꯖꯕ ꯏꯀꯥꯏꯕꯁꯨ ꯍꯟꯖꯤꯟ ꯍꯟꯖꯤꯟꯅ ꯅꯪꯂꯛꯄ ꯃꯃꯥ ꯂꯥꯏꯔꯕꯤꯒꯤ ꯃꯃꯥꯡꯗ ꯃꯥꯕꯨ ꯂꯦꯞꯄ ꯉꯝꯈꯤꯒꯗ꯭ꯔꯥ ꯈꯨꯟꯖꯥ ꯃꯤꯌꯥꯝꯒꯤ ꯃꯃꯥꯡꯗ ꯃꯥꯏ ꯊꯥꯡꯒꯠꯇꯨꯅ ꯆꯠꯄ ꯉꯝꯈꯤꯗ꯭ꯔꯦ ꯄꯨꯌꯥꯅꯨ ꯀꯞꯅ ꯀꯞꯅ ꯂꯝꯕꯤꯗ ꯆꯠꯂꯤ ꯃꯆꯤꯟꯗꯁꯨ ꯁꯣꯟꯖꯩ ꯑꯩꯒꯤꯗꯃꯛ ꯋꯥꯖꯔꯕꯤ ꯂꯥꯏꯔ ꯏꯃꯥ ꯂꯨꯈ꯭ꯔꯥꯕꯤꯒꯤ ꯃꯃꯥꯡꯗ ꯑꯩꯕꯨ ꯑꯁꯨꯝꯅ ꯆꯪꯕ ꯉꯝꯒꯗ꯭ꯔꯥ ꯅꯧꯅ ꯏꯃꯪ ꯑꯅꯤ ꯁꯨꯕ ꯍꯥꯏꯕꯗꯨꯁꯨ ꯑꯣꯏꯔꯔꯤ ꯑꯁꯨꯛ ꯌꯥꯝꯅ ꯄꯥꯛ ꯆꯦꯟꯕ ꯃꯄꯣꯛ ꯑꯁꯤꯕꯨ ꯀꯔꯤꯅꯣ ꯑꯩ ꯍꯥꯏꯕ ꯑꯩꯁꯦ ꯃꯥꯡꯖꯈꯤꯕꯗꯒꯤ ꯍꯦꯟꯅ ꯐꯔꯗ ꯑꯩ ꯄꯣꯊꯥꯔꯒꯦ ꯑꯩ ꯄꯨꯟꯁꯤ ꯆꯨꯞꯄ ꯄꯣꯊꯥꯗꯨꯅ ꯂꯩꯖꯈ꯭ꯔꯒꯦ ꯄꯨꯌꯥꯅꯨ ꯃꯌꯨꯝꯗ ꯍꯟꯈꯤꯗ꯭ꯔꯦ ꯄꯥꯛ ꯆꯥꯎꯅ ꯂꯩꯔꯤꯕ ꯇꯨꯔꯦꯜ ꯑꯗꯣꯝꯗ ꯑꯣꯏꯅ ꯂꯥꯛꯈꯤꯕꯅꯤ ꯃꯁꯥꯒꯤ ꯄꯨꯟꯁꯤꯕꯨ ꯃꯥꯡꯍꯟꯖꯔꯒꯦ ꯈꯟꯅ ꯇꯨꯔꯦꯟ ꯃꯄꯥꯟ ꯑꯁꯤꯗ ꯂꯦꯞꯇꯨꯅ ꯄꯨꯌꯥꯅꯨ ꯃꯄꯨꯛꯅꯤꯡ ꯅꯨꯡꯁꯤꯅ ꯁꯣꯟꯖꯩ ꯃꯤꯠꯂꯨ ꯄꯤꯔꯥꯡꯁꯨ ꯏꯍꯧꯅ ꯇꯥꯆꯧ ꯇꯌꯥꯏ ꯇꯥꯇꯣꯟ ꯅꯆꯟꯕꯨ ꯋꯥꯔꯧꯅꯨ ꯅꯆꯟ ꯂꯥꯏꯕꯛ ꯊꯤꯕꯤꯅꯤ ꯃꯄꯣꯛ ꯐꯠꯇꯕꯤ ꯅꯆꯟꯅꯤ ꯏꯕꯨꯡꯁꯤꯡꯒꯤ ꯁꯛꯇꯝꯁꯨ ꯑꯔꯣꯏꯕ ꯑꯣꯏꯅ ꯌꯦꯡꯂꯝꯗ ꯄꯥꯕꯒꯤ ꯃꯇꯨꯡ ꯏꯟꯗꯨꯅ ꯑꯩꯁꯨ ꯆꯠꯂꯒꯦ ꯉꯁꯤꯗꯤ ꯏꯃꯥ ꯑꯩꯒꯤ ꯏꯃꯥ ꯅꯨꯡꯁꯤꯕꯤ ꯏꯃꯥꯗ ꯍꯥꯏꯔꯝꯗꯦ ꯍꯥꯏꯗꯅ ꯇꯣꯜꯂꯕꯤ ꯅꯆꯥꯏꯕꯨ ꯋꯥꯔꯧꯅꯨ ꯏꯔꯣꯜꯅꯨꯡꯗ ꯆꯦꯜꯂꯤꯕ ꯇꯨꯔꯦꯜ ꯑꯁꯤꯗ ꯆꯣꯡꯊꯗꯨꯅ ꯊꯋꯥꯏ ꯊꯥꯒꯦ ꯂꯦꯞꯈ꯭ꯔꯦ ꯊꯤꯡꯕꯤꯅꯕ ꯀꯅꯥꯁꯨ ꯂꯩꯔꯔꯣꯏ ꯑꯔꯣꯏꯕ ꯃꯤꯀꯨꯞ ꯑꯁꯤꯗꯗꯤ ꯏꯅꯤꯡ ꯏꯈꯥ ꯇꯝꯅ ꯆꯠꯆꯕ ꯍꯥꯏꯕꯗꯨ ꯑꯣꯏꯔꯅꯤ ngasi kau benamittagi loi krasanu puyanu aigi wari maki boy resanu puyanu aigi wari pasu puyanu aigi wari di phasaba natte nunghai batang ka amata su yaukide aigi ithau tamkhini aigi thodokse amukhan kanada thokan basu pamde puyanu haiba aigi imungsi bhauba taibang pal asidagi mutkhib oirasanu asum tawna puyanu paglaba ichel asida chongthaja thawai thazaragi khanjaki mikup asida puyanu gi aroiba mikup oikhrabra kanana su haiba ngamlaroi adubo turel asigi leima oiribi lairembi imagi khonjel amari taraki puyanu nahaki punsi wari loidri nahaki laibak thiduna nahaki punsi asumna oikhiba natte mayai aduk kallaba nahaki koloi minglen asina nangbu otpani nahaki mingda thokkadaba chauraba lan ama watkhigani leibak ani gi marakta nangbu munaduna thokkadaba lani nangi punsi loidri puyanu nahak taibang pal thadoktuna chatkhiba yaroi nahaki matam wali puyanu gi wari loidri taraina thawai mangadaba natte leibak punjau thinduna leibak ani lan soknaraba matung miyamna nangbu sona hokigani nangi michang lehogani phamnaiba angam athau singna phauba nangbu sona hongani nusibi puyanu haina